ꯍꯜꯂꯣ ꯕꯨꯡꯕꯨꯡ꯫ ꯍꯜꯂꯣ ꯃꯃꯤ꯫ ꯈꯨꯔꯨꯝꯖꯔꯤ꯫ ꯉꯁꯤꯁꯦ ꯏꯆꯥ ꯕꯨꯡꯕꯨꯡꯒꯤ ꯁ꯭ꯀꯨꯜꯗ ꯄꯦꯔꯦꯟ ꯇꯤꯆꯔ ꯄꯦꯔꯦꯟ ꯃꯤꯇꯤꯡ ꯆꯠꯂꯨꯕꯅꯦ꯫ ꯑꯗꯣ ꯃꯥꯒꯤ ꯅꯨꯃꯤꯠ ꯅꯤꯅꯤꯒꯤ ꯁꯨꯇꯤ ꯐꯪꯉꯦꯅ ꯌꯨꯝꯗ ꯍꯟꯃꯤꯟꯅꯔꯛꯄ꯫ ꯑꯗꯣ ꯁꯤꯒꯤꯁꯦ ꯑꯩꯈꯣꯏꯒꯤ ꯍꯥꯏꯋꯦꯗ ꯂꯩꯕ ꯑꯩꯈꯣꯏꯒꯤ ꯔꯦꯁ ꯑꯦꯔꯤꯌꯥꯅꯦ, ꯍꯥꯏꯗꯤ ꯆꯥꯕ ꯊꯛꯄ ꯃꯄꯥꯟ ꯏꯄꯥꯟ ꯊꯣꯛꯄꯒꯤ꯫ ꯑꯗꯣ ꯁꯤ ꯄꯥꯔꯀꯤꯡ ꯀꯩꯀꯩ, ꯄꯥꯔꯀꯤꯡ ꯀꯩꯀꯩ, ꯑꯁ, ꯀꯥꯔꯁꯤ ꯌꯥꯝ ꯌꯥꯝꯃꯝꯒꯅꯤ ꯄꯥꯔꯀꯤꯡꯁꯤꯗ ꯇꯧꯔꯤꯁꯦ꯫ ꯁꯤꯅ ꯄꯥꯔꯀꯤꯡ ꯑꯁꯨꯛ ꯍꯥꯡꯉꯤ, ꯑꯗꯨꯒꯤ ꯅꯝꯕꯔꯅꯤ ꯁꯤ꯫ 22, ꯂꯥꯏꯟ ꯂꯥꯏꯟꯁꯤꯗ ꯀꯥꯔ 22 ꯄꯥꯔꯀꯤꯡ ꯂꯩꯕ, ꯍꯥꯡꯕ ꯀꯥꯏꯅ ꯇꯧꯔ ꯂꯩ꯫ ꯑꯗ ꯁꯣꯝꯗ ꯑꯁꯤꯒꯤꯁꯤꯅ ꯑꯩꯈꯣꯏꯒꯤ ꯔꯦꯁ ꯑꯦꯔꯤꯌꯥ, ꯑꯩꯈꯣꯏꯒꯤ ꯃꯄꯥꯟ ꯏꯄꯥꯟ ꯊꯣꯛꯐꯝꯅꯦ꯫ ꯑꯗꯒꯤ ꯁꯣꯝꯗ ꯂꯩꯔꯤꯁꯤꯅ ꯑꯩꯈꯣꯏꯒꯤ ꯆꯥꯕ ꯊꯛꯄꯒꯤ꯫ ꯁꯤ ꯅꯨꯃꯤꯗꯥꯡꯒꯤ ꯍꯧꯖꯤꯛꯁꯦ ꯄꯨꯡ 8 ꯇꯥꯔꯦ ꯇꯥꯏꯋꯥꯟꯗ꯫ ꯑꯗꯨ ꯃꯤꯁꯦ ꯑꯃꯠꯇ ꯋꯥꯠꯇꯅ ꯂꯩ꯫ 8 PM꯫ ꯕꯨꯡꯕꯨꯡ, ꯃꯃꯤ꯫ ꯍꯧꯖꯤꯛ ꯑꯩꯈꯣꯏ ꯁꯤꯗꯩꯁꯤꯗ ꯀꯩ ꯀꯩꯅꯣ ꯈꯔ, ꯒꯥꯔꯤꯁꯦ ꯉꯁꯤꯁꯦ ꯄꯨꯡ 9 ꯊꯧꯕꯅꯦ ꯑꯩꯅ, ꯄꯨꯡ 9ꯃꯨꯛ ꯊꯧꯕꯁꯦ ꯇꯨꯝꯅꯤꯡꯉꯦ꯫ ꯑꯗꯨꯅ ꯉꯥꯏꯍꯥꯛ ꯀꯨꯝꯊꯔꯒ ꯀꯩ ꯀꯩꯅꯣ ꯈꯔ ꯆꯥꯕ ꯌꯥꯕ, ꯊꯛꯄ ꯌꯥꯕ ꯈꯔ ꯊꯛꯁꯦꯅ ꯀꯨꯝꯕꯅꯤ ꯁꯤꯗꯩꯁꯤꯗ꯫